ꯌꯨꯅꯤꯌꯟ ꯍꯣꯝ ꯃꯤꯅꯤꯁꯇꯔꯅ ꯀꯧꯔꯛꯄꯗꯒꯤ ꯆꯤꯐ ꯃꯤꯅꯤꯁꯇꯔ ꯕꯤꯔꯦꯟ ꯗꯤꯜꯂꯤꯗ ꯆꯠꯈ꯭ꯔꯦ꯫ ꯄꯥꯔꯂꯤꯌꯥꯃꯦꯟꯠ ꯁꯦꯁꯟ ꯃꯅꯨꯡ ꯑꯃꯁꯨꯡ ATꯅ ꯅꯨꯃꯤꯠ 15ꯅꯤꯒꯤ ꯃꯇꯝ ꯊꯥꯈꯤꯕꯗꯨꯒ ꯌꯦꯡꯂꯨꯔꯒꯗꯤ CMꯒꯤ ꯈꯣꯡꯆꯠ ꯑꯔꯨꯕꯅꯤ ꯂꯧꯅꯔꯤ꯫ ꯃꯩꯁꯅꯥꯝ ꯈꯥꯕꯅ ꯊꯋꯥꯏꯒ ꯍꯛꯆꯥꯡꯒ ꯈꯥꯏꯅꯔꯝꯗꯥꯏꯗ "ꯑꯩ ꯀꯨꯀꯤꯅ ꯀꯣꯏꯁꯤꯜꯂꯦ" ꯍꯥꯏꯗꯨꯅ ꯚꯤꯗꯤꯑꯣ ꯀꯣꯜ ꯇꯧꯔꯛꯂꯝꯈꯤ꯫ MLA ꯅꯤꯄꯥꯟ BJPꯒꯤ ꯄ꯭ꯔꯥꯏꯃꯔꯤ ꯃꯦꯝꯕꯔꯁꯤꯞꯇꯒꯤ ꯂꯧꯊꯣꯛꯇ꯭ꯔꯕꯗꯤ ꯈꯣꯡꯖꯪ ꯆꯪꯁꯤꯜꯂꯒꯅꯤ, ꯏꯃꯥꯒꯤ ꯃꯩꯔꯥ꯫ ꯀꯨꯀꯤꯒꯤ ꯂꯝ ꯃꯃꯤꯡ ꯊꯣꯟꯖꯤꯟꯕꯒꯤ ꯍꯩꯅꯕꯤ ꯂꯦꯞꯇ꯭ꯔꯤ꯫ ꯊꯥꯡꯖꯤꯡ ꯆꯤꯡꯕꯨ ꯃꯥꯎꯟꯠ ꯑꯣꯂꯤꯚ ꯃꯤꯡꯊꯣꯟꯗꯨꯅ ꯀ꯭ꯔꯣꯁ ꯑꯃꯁꯨ ꯌꯨꯡꯁꯤꯟꯈ꯭ꯔꯦ꯫ ꯃꯩꯒꯤ ꯑꯋꯥꯠꯄ ꯃꯦꯟꯈꯠꯅꯕ ꯅꯦꯁꯅꯦꯜ ꯒ꯭ꯔꯤꯗꯇꯒꯤ ꯃꯩ ꯃꯦꯒꯥꯋꯥꯠ 40 ꯂꯩꯔꯒ ꯁꯤꯖꯤꯟꯅꯔꯦ꯫ ꯅꯣꯡꯃꯩ ꯄꯥꯏꯕꯁꯤꯡꯅ ꯀꯤꯍꯜꯂꯛꯄꯗꯒꯤ ꯃꯩ ꯀꯣꯠꯄꯁꯤꯡ ꯐꯥꯕ ꯉꯝꯗ꯭ꯔꯦ꯫ ꯇꯦꯛꯁ ꯀꯥꯕꯒꯤ ꯆꯥꯡ ꯈꯥꯏꯕꯣꯛ ꯍꯟꯊꯈ꯭ꯔꯦ꯫ PHEDꯒꯤ ꯑꯅꯧꯕ ꯔꯤꯀ꯭ꯔꯨꯠꯃꯦꯟꯠ ꯄ꯭ꯔꯣꯁꯦꯁ ꯂꯦꯞꯄꯤꯌꯨ꯫ ꯄꯥꯎ ꯁꯨꯒꯥꯏꯅ ꯄꯥꯊꯣꯛꯆꯒꯦ꯫ ꯌꯨꯅꯤꯌꯟ ꯍꯣꯝ ꯃꯤꯅꯤꯁꯇꯔꯅ ꯀꯧꯔꯛꯄꯗꯒꯤ ꯆꯤꯐ ꯃꯤꯅꯤꯁꯇꯔ ꯕꯤꯔꯦꯟ ꯗꯤꯜꯂꯤꯗ ꯆꯠꯈ꯭ꯔꯦ꯫ ꯄꯥꯔꯂꯤꯌꯥꯃꯦꯟꯠ ꯁꯦꯁꯟ ꯃꯅꯨꯡ ꯑꯃꯁꯨꯡ ATꯅ ꯅꯨꯃꯤꯠ 15ꯅꯤꯒꯤ ꯃꯇꯝ ꯊꯥꯈꯤꯕꯗꯨꯒ ꯌꯦꯡꯂꯨꯔꯒꯗꯤ CMꯒꯤ ꯈꯣꯡꯆꯠ ꯑꯔꯨꯕꯔꯤ ꯂꯧꯅꯔꯦ꯫ ꯌꯨꯅꯤꯌꯟ ꯍꯣꯝ ꯃꯤꯅꯤꯁꯇꯔ ꯑꯃꯤꯠ ꯁꯥꯍꯅ ꯀꯧꯔꯛꯄꯗꯒꯤ ꯃꯅꯤꯄꯨꯔꯒꯤ ꯆꯤꯐ ꯃꯤꯅꯤꯁꯇꯔ ꯅꯣꯡꯊꯣꯝꯕꯝ ꯕꯤꯔꯦꯟ ꯉꯁꯤ ꯅꯨꯡꯊꯤꯜ ꯄꯨꯡ 2ꯔꯣꯝ ꯇꯥꯔꯛꯄꯗ ꯅ꯭ꯌꯨ ꯗꯤꯜꯂꯤꯒꯤꯗꯃꯛ ꯏꯝꯐꯥꯜ ꯊꯥꯗꯣꯛꯈ꯭ꯔꯦ꯫ ꯄꯥꯔꯂꯤꯌꯥꯃꯦꯟꯠ ꯁꯦꯁꯟ ꯃꯅꯨꯡ ꯑꯣꯏꯕ ꯑꯃꯁꯨꯡ ꯍꯟꯗꯛꯇ ꯀꯪꯂꯥꯗ ꯃꯩꯇꯩ ꯂꯦꯖꯤꯁꯂꯦꯆꯔꯁꯤꯡꯒ ꯑꯔꯥꯝꯕꯥꯏ ꯇꯦꯡꯒꯣꯜꯒ ꯎꯅꯗꯨꯅ ꯇꯨꯡꯗ ꯂꯧꯈꯤꯕ ꯋꯥꯔꯦꯞꯁꯤꯡ ꯊꯕꯛꯇ ꯑꯣꯟꯊꯣꯛꯅꯕ ꯅꯨꯃꯤꯠ 15ꯅꯤꯒꯤ ꯃꯇꯝ ꯊꯥꯈꯤꯕ ꯑꯗꯨꯒ ꯌꯦꯡꯂꯨꯔꯕꯗꯤ ꯆꯤꯐ ꯃꯤꯅꯤꯁꯇꯔꯒꯤ ꯈꯣꯡꯆꯠ ꯑꯁꯤ ꯑꯔꯨꯕꯅꯤ ꯂꯧꯅꯔꯤ꯫ ꯊꯥꯖꯕ ꯌꯥꯕ ꯃꯐꯝꯗꯒꯤ ꯐꯪꯕ ꯄꯥꯎꯅ ꯍꯥꯏ, ꯃꯅꯤꯄꯨꯔꯗ ꯀꯥꯡꯂꯨꯞꯀꯤ ꯏꯔꯥꯡ ꯊꯣꯛꯈꯤꯕ ꯃꯃꯥꯡ ꯆꯍꯤꯒꯤ ꯃꯦꯒꯤ ꯇꯥꯡ 3ꯒꯤ ꯃꯇꯨꯡꯗ ꯌꯨꯅꯤꯌꯟ ꯍꯣꯝ ꯃꯤꯅꯤꯁꯇꯔꯅ ꯅꯨꯃꯤꯠ ꯍꯨꯝꯅꯤꯒꯤ ꯈꯣꯡꯆꯠꯇ ꯏꯝꯐꯥꯜꯗ ꯂꯥꯛꯂꯝꯃꯤ꯫ ꯃꯇꯝꯗꯨꯗ ꯍꯛꯊꯦꯡꯅꯅ ꯎꯅꯈꯤꯕ ꯅꯠꯇꯅ ꯆꯤꯐ ꯃꯤꯅꯤꯁꯇꯔꯅ ꯌꯨꯅꯤꯌꯟ ꯍꯣꯝ ꯃꯤꯅꯤꯁꯇꯔꯒ ꯎꯅꯈꯤꯕꯒꯤ ꯄꯥꯎ ꯂꯩꯈꯤꯗ꯭ꯔꯤ꯫ ꯑꯗꯨꯕꯨ ꯆꯤꯐ ꯃꯤꯅꯤꯁꯇꯔ ꯅꯣꯡꯊꯣꯝꯕꯝ ꯕꯤꯔꯦꯟ ꯑꯁꯤ ꯌꯨꯅꯤꯌꯟ ꯍꯣꯝ ꯃꯤꯅꯤꯁꯇꯔ ꯑꯃꯤꯠ ꯁꯥꯍꯒ ꯑꯐꯕ ꯃꯔꯤ ꯊꯝꯅꯕ ꯃꯔꯝꯅ ꯉꯥꯏꯍꯥꯛ ꯂꯩꯇꯅ ꯃꯅꯤꯄꯨꯔꯒꯤ ꯊꯧꯗꯣꯛ ꯋꯥꯊꯣꯛꯀꯤ ꯃꯇꯥꯡꯗ ꯇꯦꯂꯤꯐꯣꯟꯗ ꯋꯥꯔꯤ ꯁꯥꯟꯅꯕ ꯂꯩ ꯍꯥꯏꯕꯁꯤꯃꯗꯤ ꯆꯤꯐ ꯃꯤꯅꯤꯁꯇꯔ ꯃꯁꯥꯅꯁꯨ ꯐꯣꯡꯗꯣꯛꯈꯤꯕ ꯂꯩꯈ꯭ꯔꯦ꯫ ꯄꯥꯎ ꯑꯁꯤꯅ ꯃꯈꯥ ꯇꯥꯅ ꯍꯥꯏ, ꯍꯌꯦꯡ ꯊꯥꯡꯖ ꯅꯨꯃꯤꯠ ꯑꯣꯏꯕ ꯃꯔꯝꯅ ꯄꯥꯔꯂꯤꯌꯥꯃꯦꯟꯠꯀꯤ ꯁꯦꯁꯟ ꯂꯩꯔꯣꯏ꯫ ꯃꯔꯝ ꯑꯗꯨꯅ ꯆꯤꯐ ꯃꯤꯅꯤꯁꯇꯔꯅ ꯌꯨꯅꯤꯌꯟ ꯍꯣꯝ ꯃꯤꯅꯤꯁꯇꯔ ꯑꯃꯤꯠ ꯁꯥꯍ ꯍꯌꯦꯡ ꯎꯅꯔꯕ ꯌꯥꯏ ꯍꯥꯏꯅ ꯂꯧꯅꯔꯤ꯫ ꯃꯍꯥꯛꯀꯤ ꯈꯣꯡꯆꯠ ꯑꯁꯤ ꯑꯇꯦꯟꯕ ꯃꯇꯝꯒꯤ ꯑꯣꯏꯕ ꯃꯔꯝꯅ ꯉꯁꯤ ꯅꯨꯃꯤꯗꯥꯡ ꯄꯥꯔꯇꯤꯒꯤ ꯃꯔꯨ ꯑꯣꯏꯕ ꯃꯤꯁꯛꯁꯤꯡꯒ ꯎꯅꯈ꯭ꯔꯦ꯫ ꯎꯅꯈꯤꯕꯁꯤꯡ ꯑꯗꯨꯒꯤ ꯃꯅꯨꯡꯗ ꯄꯥꯔꯇꯤꯒꯤ ꯄ꯭ꯔꯁꯤꯗꯦꯟꯠ JP ꯅꯗꯥ ꯌꯥꯎꯔꯕ ꯌꯥꯏ꯫ ꯑꯗꯨꯃꯛꯄꯨ ꯀꯅꯥ ꯀꯅꯥꯒ ꯃꯍꯥꯛꯀ ꯎꯅꯈꯤꯕꯒꯦ ꯍꯥꯏꯕꯗꯨꯗꯤ ꯈꯪꯕ ꯉꯝꯗ꯭ꯔꯦ꯫ ꯃꯅꯤꯄꯨꯔꯗ ꯄꯥꯝꯗꯕ ꯊꯧꯗꯣꯛ ꯉꯥꯏꯍꯥꯛ ꯂꯩꯇꯅ ꯊꯣꯛꯇꯨꯅ ꯇꯪꯗꯨ ꯂꯩꯇꯥꯗꯕ ꯐꯤꯕꯝ ꯑꯃ ꯃꯥꯌꯣꯛꯅꯔꯒ ꯂꯩꯔꯤꯉꯩꯗ ꯆꯩꯔꯛꯇ ꯌꯨꯅꯤꯌꯟ ꯍꯣꯝ ꯃꯤꯅꯤꯁꯇꯔ ꯑꯃꯤꯠ ꯁꯥꯍꯅ ꯆꯤꯐ ꯃꯤꯅꯤꯁꯇꯔ N Biren ꯀꯧꯔꯛꯄꯁꯤ ꯋꯥꯍꯟꯊꯣꯛ ꯌꯥꯝꯅ ꯂꯩꯒꯅꯤ꯫ ꯁꯦꯄꯔꯦꯠ ꯑꯦꯗꯃꯤꯅꯤꯁꯇ꯭ꯔꯦꯁꯟ ꯄꯤꯅꯅꯕ ꯀꯨꯀꯤ ꯅꯥꯔꯀꯣ ꯇꯦꯔꯣꯔꯤꯁꯠꯁꯤꯡꯗ ꯗꯤꯃꯥꯟꯗ ꯇꯧꯔꯤꯕ ꯑꯃꯁꯨꯡ ꯀꯨꯀꯤ-ꯖꯣ ꯐꯨꯔꯨꯞꯇꯒꯤ ꯀꯥꯔꯛꯈꯤꯕ BJPꯒꯤ MLAꯁꯤꯡ ꯑꯃꯗꯤ ꯂꯩꯉꯥꯛ ꯑꯁꯤꯗ ꯁꯧꯒꯠꯄ MLAꯁꯤꯡꯒ ꯃꯔꯤ ꯂꯥꯞꯊꯣꯛꯅ ꯂꯩꯔꯕꯁꯨ ꯀꯝꯗꯧꯅ ꯋꯥꯔꯤ ꯁꯥꯟꯅꯍꯟꯕ ꯌꯥꯒꯗꯒꯦ ꯍꯥꯏꯕꯒꯤ ꯃꯇꯥꯡꯗꯁꯨ ꯈꯟꯅꯔꯕ ꯌꯥꯏ ꯍꯥꯏꯅ ꯄꯥꯅꯔꯤ꯫ ꯄꯟꯕ ꯌꯥꯕꯗꯤ ꯌꯨꯅꯤꯌꯟ ꯍꯣꯝ ꯃꯤꯅꯤꯁꯇꯔ ꯑꯃꯤꯠ ꯁꯥꯍꯅ ꯁꯤꯟꯗꯨꯅ ꯃꯃꯥꯡ ꯊꯥꯗ ꯂꯩꯉꯥꯛ ꯄꯥꯏꯕꯗ ꯌꯥꯎꯕ ꯃꯩꯇꯩ MLA ꯈꯔꯒ ꯀꯨꯀꯤ-ꯖꯣ ꯐꯨꯔꯨꯞꯀꯤ MLA ꯃꯉꯥꯒ ꯒꯨꯋꯥꯍꯥꯇꯤꯗ ꯎꯅꯍꯟꯈꯤꯕ ꯂꯩꯈ꯭ꯔꯦ꯫ ꯃꯁꯤꯒꯤꯁꯨ ꯃꯊꯛꯇ ꯏꯀꯨꯏ ꯀꯨꯏꯗ꯭ꯔꯤꯉꯩꯒꯤ ꯃꯃꯥꯡꯗ ꯆꯤꯐ ꯃꯤꯅꯤꯁꯇꯔ ꯅꯣꯡꯊꯣꯝꯕꯝ ꯕꯤꯔꯦꯟ ꯑꯁꯥꯝꯗ ꯆꯠꯇꯨꯅ ꯁ꯭ꯇꯦꯠ ꯑꯗꯨꯒꯤ ꯆꯤꯐ ꯃꯤꯅꯤꯁꯇꯔ ꯍꯤꯃꯟꯇ ꯕꯤꯁ꯭ꯋꯥ ꯁꯔꯃꯒ ꯎꯅꯈꯤꯕꯒꯤ ꯄꯥꯎꯁꯨ ꯂꯩꯈ꯭ꯔꯦ꯫ ꯑꯗꯨꯃꯛꯄꯨ ꯁꯦꯟꯇꯔꯒꯤ ꯂꯨꯆꯤꯡꯕꯁꯤꯡꯗꯤ ꯍꯧꯈꯤꯕ ꯆꯍꯤꯒꯤ ꯅꯕꯦꯝꯕꯔ 28ꯗ INS ꯍꯥꯡꯗꯣꯛꯄꯒꯤ ꯊꯧꯔꯝꯗ ꯌꯨꯅꯤꯌꯟ ꯗꯤꯐꯦꯟꯁ ꯃꯤꯅꯤꯁꯇꯔ ꯔꯥꯖꯅꯥꯊꯀ ꯄꯨꯟꯅ ꯁꯔꯨꯛ ꯌꯥꯃꯤꯟꯅꯈꯤꯕ ꯂꯩꯈꯤ꯫ ꯑꯗꯨꯕꯨ ꯂꯥꯏꯕꯛ ꯊꯤꯕꯗꯤ ꯉꯁꯤ ꯐꯥꯎꯕ ꯂꯩꯕꯥꯛ ꯑꯁꯤꯒꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯒꯗꯤ ꯃꯅꯤꯄꯨꯔꯒꯤ ꯏꯁꯨꯒꯤ ꯃꯇꯥꯡꯗ ꯆꯤꯐ ꯃꯤꯅꯤꯁꯇꯔ ꯅꯣꯡꯊꯣꯝꯕꯝ ꯕꯤꯔꯦꯟ, ꯃꯍꯥꯛꯀꯤ ꯀꯦꯕꯤꯅꯦꯠ ꯃꯤꯅꯤꯁꯇꯔꯁꯤꯡ ꯅꯠꯇ꯭ꯔꯒ MLA ꯑꯃꯠꯇꯅ ꯎꯅꯗꯨꯅ ꯋꯥꯔꯤ ꯁꯥꯟꯅꯕ ꯂꯩꯈꯤꯗ꯭ꯔꯦ꯫ ꯑꯇꯣꯞꯄ ꯄꯥꯎ ꯑꯃꯗ, ꯃꯩꯁꯅꯥꯝ ꯈꯥꯕꯅ ꯊꯋꯥꯏꯒ ꯍꯛꯆꯥꯡꯒ ꯈꯥꯏꯅꯔꯝꯗꯥꯏꯗ "ꯑꯩ ꯀꯨꯀꯤꯅ ꯀꯣꯏꯁꯤꯜꯂꯦ" ꯍꯥꯏꯗꯨꯅ ꯚꯤꯗꯤꯑꯣ ꯀꯣꯜ ꯇꯧꯔꯛꯂꯝꯈꯤ꯫ ꯃꯃꯥꯡ ꯊꯥꯒꯤ 30ꯗ ꯀꯗꯥꯡꯕꯟ ꯆꯤꯡꯊꯛꯇꯒꯤ ꯀꯨꯀꯤ ꯃꯤꯂꯤꯇꯦꯟꯠꯁꯤꯡꯅ ꯕꯣꯝ ꯑꯃꯁꯨꯡ ꯅꯣꯡꯃꯩ ꯀꯥꯞꯁꯤꯟꯗꯨꯅ ꯃꯩꯇꯩ ꯈꯨꯜꯁꯤꯡꯗ ꯂꯥꯟꯗꯥꯔꯛꯄꯗ ꯈꯨꯜ ꯉꯥꯛꯄꯒꯤ ꯊꯧꯗꯥꯡ ꯂꯧꯈꯤꯕꯁꯤꯡꯒꯤ ꯃꯅꯨꯡꯗ ꯑꯃ ꯑꯣꯏꯈꯤꯕ, ꯃꯈꯣꯏꯒꯤ ꯃꯈꯨꯠꯇ ꯇꯥꯗꯨꯅ ꯊꯋꯥꯏꯅ ꯄꯣꯟꯊꯥ ꯄꯤꯈ꯭ꯔꯕ ꯑꯊꯧꯕ ꯃꯩꯁꯅꯥꯝ ꯈꯥꯕ ꯏꯕꯣꯝꯆꯥꯅ ꯃꯍꯥꯛꯀꯤ ꯊꯋꯥꯏꯒ ꯍꯛꯆꯥꯡꯒ ꯈꯥꯏꯅꯒꯗꯕ ꯃꯤꯀꯨꯞ ꯅꯛꯁꯤꯜꯂꯛꯂꯕ ꯐꯥꯎꯕꯗ ꯃꯌꯨꯝꯒꯤ ꯃꯤꯑꯣꯏꯁꯤꯡꯗ ꯃꯍꯥꯛꯀꯤ ꯃꯣꯕꯥꯏꯜ ꯐꯣꯟꯗꯒꯤ ꯚꯤꯗꯤꯑꯣ ꯀꯣꯜ ꯇꯧꯔꯛꯇꯨꯅ "ꯑꯩ ꯀꯨꯀꯤꯁꯤꯡꯅ ꯀꯣꯏꯁꯤꯜꯂꯦ" ꯍꯥꯏꯅ ꯐꯣꯡꯗꯣꯛꯂꯝꯈꯤ ꯍꯥꯏꯔꯤ꯫ ꯖꯅꯋꯥꯔꯤ 8, ꯏꯪ 2001ꯗ ꯄꯣꯛꯈꯤꯕ ꯃꯍꯥꯛ ꯃꯁꯥꯒꯤ ꯆꯍꯤ 23 ꯁꯨꯈ꯭ꯔꯦ꯫ ꯑꯄꯣꯛꯄꯒꯤ ꯃꯤꯡ M ꯍꯦꯃꯟꯇ ꯑꯃꯁꯨꯡ ꯑꯄꯣꯛꯄꯒꯤ ꯃꯤꯡꯅ ꯃꯩꯁꯅꯥꯝ ꯑꯣꯡꯕꯤ ꯏꯕꯦꯆꯥ ꯀꯧꯏ꯫ ꯃꯦ 3ꯗꯒꯤ ꯂꯦꯞꯇꯅ ꯆꯠꯊꯔꯛꯈꯤꯕ ꯀꯨꯀꯤ ꯂꯝꯍꯦꯟꯕꯁꯤꯡꯒꯤ ꯂꯥꯟꯒꯤ ꯃꯩꯁꯥ ꯅꯪꯂꯕ ꯃꯤꯆꯝ ꯃꯤꯌꯥꯝꯕꯨ ꯉꯥꯛ ꯁꯦꯟꯕꯒꯤ ꯊꯧꯗꯥꯡ ꯂꯧꯗꯨꯅ ꯂꯥꯛꯈꯤꯕ ꯃꯍꯥꯛ ꯃꯃꯥꯡ ꯊꯥ ꯋꯥꯛꯆꯤꯡꯒꯤ 12 ꯄꯥꯟꯕ ꯏꯃꯣꯏꯅꯨ ꯏꯔꯥꯠ ꯊꯧꯅꯤ ꯊꯧꯔꯝ ꯄꯥꯡꯊꯣꯛꯄ ꯅꯨꯃꯤꯠꯇꯒꯤ ꯌꯨꯝꯗ ꯍꯜꯂꯛꯇꯨꯅ ꯏꯃꯨꯡꯒꯤ ꯃꯤꯑꯣꯏꯁꯤꯡꯒ ꯍꯔꯥꯎ ꯍꯔꯥꯎ ꯆꯥꯛ ꯆꯥꯃꯤꯟꯅꯈꯤ꯫ ꯌꯨꯝꯗ ꯅꯨꯃꯤꯠ ꯅꯤꯅꯤ ꯔꯣꯝ ꯂꯩꯔꯝꯂꯒ ꯑꯃꯨꯛ ꯍꯟꯅ ꯈꯨꯜ ꯉꯥꯛꯄ ꯌꯥꯎꯔꯨꯔꯒꯅꯤ ꯍꯥꯏꯗꯨꯅ ꯃꯌꯨꯝꯗꯒꯤ ꯊꯣꯛꯈꯤꯕꯗꯒꯤ ꯍꯤꯡꯅ ꯍꯜꯂꯛꯈꯤꯗꯕꯅꯤ꯫ ꯃꯃꯥꯡ ꯊꯥꯒꯤ 30ꯗꯒꯤ ꯀꯗꯥꯡꯕꯟꯒꯤ ꯂꯥꯟꯐꯝꯗ ꯃꯍꯥꯛ ꯃꯁꯥꯃꯛꯁꯨ ꯁꯔꯨꯛ ꯌꯥꯔꯝꯗꯨꯅ ꯄꯣꯛꯃꯤꯟꯅꯕ ꯃꯅꯥꯎꯅꯨꯄꯥꯗ ꯚꯤꯗꯤꯑꯣ ꯀꯣꯜ ꯇꯧꯔꯛꯇꯨꯅ "ꯑꯩꯍꯥꯛ ꯀꯨꯀꯤꯁꯤꯡꯅ ꯀꯣꯏꯁꯤꯟꯈ꯭ꯔꯦ" ꯍꯥꯏꯅ ꯐꯣꯡꯗꯣꯛꯂꯝꯈꯤ꯫ ꯃꯍꯥꯛꯀꯤ ꯋꯥꯐꯝ ꯑꯗꯨ ꯇꯥꯕꯗ ꯃꯃꯥꯅ ꯃꯉꯣꯟꯗ ꯐꯣꯟ ꯊꯝꯈꯤꯅꯨ ꯍꯥꯏꯗꯨꯅ ꯊꯝꯍꯟꯈꯤꯗꯦ꯫ ꯑꯗꯨꯒ ꯃꯍꯥꯛꯀꯤ ꯑꯔꯣꯏꯕ ꯃꯤꯀꯨꯞꯇ ꯇꯧꯔꯛꯂꯝꯕ ꯚꯤꯗꯤꯑꯣ ꯀꯣꯜ ꯑꯗꯨ ꯏꯃꯨꯡꯒꯤ ꯃꯤꯑꯣꯏ ꯂꯣꯏꯅꯃꯛ ꯀꯧꯁꯤꯟꯗꯨꯅ ꯌꯦꯡꯃꯤꯟꯅꯈꯤ꯫ ꯑꯗꯨꯕꯨ ꯀꯨꯀꯤ ꯃꯤꯂꯤꯇꯦꯟꯠꯁꯤꯡꯒꯤ ꯈꯨꯠꯇ ꯇꯥꯈ꯭ꯔꯕ ꯃꯍꯥꯛꯀꯤ ꯁꯛꯇꯝ ꯏꯃꯨꯡꯒꯤ ꯃꯤꯑꯣꯏꯁꯤꯡꯅ ꯃꯈꯥ ꯇꯥꯅ ꯎꯕ ꯐꯪꯈꯤꯗ꯭ꯔꯦ꯫ ꯃꯍꯥꯛꯅ ꯇꯧꯔꯛꯈꯤꯕ ꯚꯤꯗꯤꯑꯣ ꯀꯣꯜ ꯏꯃꯨꯡ ꯃꯅꯨꯡꯒꯤ ꯃꯤꯑꯣꯏ ꯄꯨꯝꯅꯃꯛꯅ ꯄꯨꯟꯅ ꯎꯅꯔꯝꯂꯕ ꯃꯇꯨꯡꯗ ꯊꯋꯥꯏꯅ ꯄꯣꯟꯊꯥ ꯄꯤꯈꯤꯕꯅꯤ꯫ ꯑꯇꯣꯞꯄ ꯄꯥꯎ ꯑꯃꯗ, MLA ꯅꯤꯄꯥꯟ BJPꯒꯤ ꯄ꯭ꯔꯥꯏꯃꯥꯔꯤ ꯃꯦꯝꯕꯔꯁꯤꯞꯇꯒꯤ ꯂꯧꯊꯣꯛꯇ꯭ꯔꯕꯗꯤ ꯈꯣꯡꯖꯪ ꯆꯪꯁꯤꯜꯂꯒꯅꯤ, ꯏꯃꯥꯒꯤ ꯃꯩꯔꯥ꯫ ꯃꯅꯤꯄꯨꯔ ꯊꯨꯒꯥꯏꯅꯕ ꯐꯣꯡꯅ ꯁꯤꯡꯅꯔꯤꯕ ꯀꯨꯀꯤ-ꯖꯣ MLA 10ꯒꯤ ꯃꯅꯨꯡꯗ MLA ꯅꯤꯄꯥꯟ BJPꯒꯤ ꯄ꯭ꯔꯥꯏꯃꯥꯔꯤ ꯃꯦꯝꯕꯔꯁꯤꯞꯇꯒꯤ ꯄꯣꯂꯤꯇꯤꯀꯦꯜ ꯄꯥꯔꯇꯤ ꯑꯁꯤꯒꯤ ꯄ꯭ꯔꯁꯤꯗꯦꯟꯠꯅ ꯂꯧꯊꯣꯛꯇ꯭ꯔꯕꯗꯤ ꯅꯨꯃꯤꯠ ꯅꯤꯅꯤꯒꯤ ꯃꯅꯨꯡꯗ ꯃꯤꯌꯥꯝꯒꯤ ꯑꯣꯏꯕ ꯑꯀꯟꯕ ꯈꯣꯡꯖꯪꯁꯤꯡ ꯆꯪꯁꯤꯜꯂꯒꯅꯤ ꯍꯥꯏꯅ ꯏꯃꯥꯒꯤ ꯃꯩꯔꯥꯅ ꯁꯤꯟꯗꯨꯅ ꯄꯥꯡꯊꯣꯛꯈꯤꯕ ꯃꯤꯐꯝꯗ ꯋꯥꯔꯦꯞ ꯑꯣꯏꯅ ꯂꯧꯈ꯭ꯔꯦ꯫ ꯏꯃꯥꯒꯤ ꯃꯩꯔꯥꯅ ꯁꯤꯟꯗꯨꯅ ꯁꯤꯡꯖꯃꯩ ꯊꯣꯉꯥꯝ ꯂꯩꯀꯥꯏꯒꯤ YWO ꯀ꯭ꯂꯕꯇ ꯉꯁꯤ ꯂꯝꯗꯝ ꯑꯁꯤꯒꯤ ꯃꯤꯌꯥꯝꯒꯤ ꯑꯣꯏꯕ ꯑꯄꯨꯟꯕ ꯃꯤꯐꯝ ꯑꯃ ꯐꯝꯈꯤ꯫ ꯃꯤꯐꯝ ꯑꯗꯨꯗ ꯁꯔꯨꯛ ꯌꯥꯈꯤꯕ ꯑꯈꯪ ꯑꯍꯩꯁꯤꯡꯅ ꯊꯝꯂꯛꯄ ꯋꯥꯐꯝꯁꯤꯡ ꯃꯆꯪ ꯑꯣꯏꯕ ꯄꯣꯏꯟꯠ ꯑꯍꯨꯝ ꯋꯥꯔꯣꯜ ꯑꯣꯏꯅ ꯂꯧꯈꯤ꯫ ꯋꯥꯔꯦꯞꯁꯤꯡ ꯑꯗꯨꯒꯤ ꯃꯅꯨꯡꯗ ꯃꯅꯤꯄꯨꯔ ꯊꯨꯒꯥꯏꯅꯕ ꯐꯣꯡꯅ ꯁꯤꯡꯅꯔꯤꯕ ꯀꯨꯀꯤ-ꯖꯣ MLA 10ꯒꯤ ꯃꯅꯨꯡꯗ MLA ꯅꯤꯄꯥꯟꯗꯤ BJPꯗꯒꯤꯅꯤ꯫ MLA ꯅꯤꯄꯥꯟ ꯑꯁꯤ BJPꯒꯤ ꯄ꯭ꯔꯥꯏꯃꯥꯔꯤ ꯃꯦꯝꯕꯔꯁꯤꯞꯇꯒꯤ BJPꯒꯤ ꯄ꯭ꯔꯁꯤꯗꯦꯟꯠꯅ ꯂꯧꯊꯣꯛꯀꯗꯕꯅꯤ꯫ ꯃꯅꯤꯄꯨꯔꯒꯤ ꯑꯦꯁꯦꯝꯕ꯭ꯂꯤꯒꯤ ꯄ꯭ꯔꯤꯚꯤꯂꯦꯖ ꯑꯦꯟꯗ ꯏꯊꯤꯛꯁ ꯀꯃꯤꯇꯤꯒꯤ ꯃꯤꯇꯤꯡ, ꯍꯥꯏꯕꯗꯤ ꯃꯦꯝꯕꯔꯁꯤꯡꯒꯤ ꯑꯣꯏꯕ ꯑꯈꯟꯅꯕ ꯃꯤꯐꯝ ꯀꯧꯗꯨꯅ MLA 10ꯒꯤ ꯃꯊꯛꯇ ꯑꯦꯁꯦꯝꯕ꯭ꯂꯤꯅ ꯃꯇꯤꯛ ꯆꯥꯕ ꯆꯩꯔꯥꯛ ꯄꯤꯒꯗꯕꯅꯤ꯫ ꯃꯅꯤꯄꯨꯔ ꯑꯦꯁꯦꯝꯕ꯭ꯂꯤꯗ ꯏꯃꯔꯖꯦꯟꯁꯤ ꯃꯤꯐꯝ ꯀꯧꯗꯨꯅ ꯊꯥ 9 ꯍꯦꯜꯂꯛꯂꯕ ꯂꯝꯗꯝ ꯑꯁꯤꯒꯤ ꯏꯔꯥꯡ ꯑꯁꯤꯒꯤ ꯃꯇꯥꯡꯗ ꯃꯃꯨꯠ ꯇꯥꯅ ꯈꯟꯅꯗꯨꯅ ꯃꯤꯌꯥꯝ ꯑꯃꯗꯤ ꯂꯩꯕꯥꯛ ꯑꯁꯤꯒꯤ ꯑꯄꯨꯟꯕꯒꯤ ꯑꯣꯏꯕ ꯇꯨꯡꯒꯤ ꯌꯥꯏꯐꯅꯕ ꯑꯈꯟꯅꯕ ꯋꯥꯔꯦꯞꯁꯤꯡ ꯂꯧꯃꯤꯟꯅꯗꯨꯅ ꯁꯦꯟꯇ꯭ꯔꯦꯜ ꯒꯚꯔꯟꯃꯦꯟꯠꯗ ꯋꯥꯔꯣꯜꯁꯤꯡ ꯑꯗꯨ ꯊꯥꯒꯗꯕꯅꯤ꯫ ꯍꯥꯏꯔꯤꯕ ꯋꯥꯐꯝꯁꯤꯡ ꯑꯁꯤ ꯂꯩꯉꯥꯛꯀꯤ ꯃꯔꯤ ꯂꯩꯅꯕꯅ ꯅꯨꯃꯤꯠ ꯅꯤꯅꯤꯒꯤ ꯃꯅꯨꯡꯗ ꯊꯕꯛ ꯑꯣꯏꯅ ꯄꯥꯏꯈꯠꯂꯛꯇ꯭ꯔꯕꯗꯤ ꯂꯝꯗꯝ ꯑꯁꯤꯒꯤ ꯃꯤꯌꯥꯝꯒ ꯂꯣꯏꯅꯅ ꯑꯄꯨꯟꯕ ꯈꯣꯡꯖꯪꯁꯤꯡ ꯆꯪꯁꯤꯟꯅꯕ ꯁꯦꯝ ꯁꯥꯔꯒꯅꯤ ꯍꯥꯏꯅ ꯏꯃꯥꯒꯤ ꯃꯩꯔꯥꯅ ꯁꯤꯟꯗꯨꯅ ꯐꯝꯈꯤꯕ ꯃꯤꯌꯥꯝꯒꯤ ꯑꯣꯏꯕ ꯃꯤꯐꯝ ꯑꯗꯨꯗ ꯑꯄꯨꯟꯕ ꯋꯥꯔꯦꯞ ꯑꯣꯏꯅ ꯂꯧꯔꯦ ꯍꯥꯏꯔꯤ꯫ ꯑꯇꯣꯞꯄ ꯄꯥꯎ ꯑꯃꯗ, ꯀꯨꯀꯤꯒꯤ ꯂꯝ ꯃꯃꯤꯡ ꯊꯣꯟꯖꯤꯟꯕꯒꯤ ꯍꯩꯅꯕꯤ ꯂꯦꯞꯇ꯭ꯔꯤ꯫ ꯊꯥꯡꯖꯤꯡ ꯆꯤꯡꯕꯨ ꯃꯥꯎꯟꯠ ꯑꯣꯂꯤꯞ ꯃꯤꯡꯊꯣꯟꯗꯨꯅ ꯀ꯭ꯔꯣꯁ ꯑꯃꯁꯨ ꯌꯨꯡꯁꯤꯟꯈ꯭ꯔꯦ꯫ ꯉꯜꯂꯤꯉꯩ ꯃꯇꯝꯗꯒꯤ ꯃꯩꯇꯩꯁꯤꯡꯅ ꯏꯕꯨꯙꯧ ꯊꯥꯡꯖꯤꯡꯒꯤ ꯈꯨꯕꯝꯒꯤ ꯁꯔꯨꯛ ꯑꯃ ꯑꯣꯏꯔꯤꯕ ꯂꯧꯔꯤꯕ ꯊꯥꯡꯖꯤꯡ ꯆꯤꯡꯕꯨ ꯀꯨꯀꯤꯅ ꯃꯥꯎꯟꯠ ꯑꯣꯂꯤꯞ ꯃꯤꯡꯊꯣꯟꯗꯨꯅ ꯀ꯭ꯔꯣꯁ ꯑꯃꯁꯨ ꯌꯨꯡꯁꯤꯟꯈ꯭ꯔꯦ꯫ ꯃꯃꯥꯡꯒꯤ ꯆꯍꯤꯒꯤ ꯁꯦꯞꯇꯦꯝꯕꯔ ꯊꯥꯗ ꯀꯨꯀꯤꯁꯤꯡꯅ ꯈ꯭ꯔꯤꯁꯇꯥꯟ ꯂꯥꯏꯅꯤꯡꯒ ꯃꯔꯤ ꯂꯩꯅꯕ ꯀ꯭ꯔꯣꯁ ꯑꯃ ꯌꯨꯡꯈ꯭ꯔꯕꯒꯤ ꯇꯨꯡꯗ, ꯃꯃꯥꯡ ꯊꯥ ꯖꯅꯋꯥꯔꯤ 25ꯗ ꯑꯃꯨꯛ ꯍꯦꯟꯅ ꯆꯥꯎꯕ ꯌꯣꯠꯅ ꯁꯥꯕ ꯀ꯭ꯔꯣꯁ ꯑꯃ ꯁꯤꯃꯦꯟꯠꯅꯆꯤꯡꯕ ꯍꯩꯖꯤꯟꯗꯨꯅ ꯄꯔꯃꯥꯅꯦꯟꯠ ꯑꯣꯏꯅ ꯀꯨꯀꯤꯁꯤꯡꯅ ꯌꯨꯡꯁꯤꯟꯈꯤ꯫ ꯁꯨꯄ꯭ꯔꯤꯝ ꯀꯣꯔꯠꯀꯤ ꯗꯥꯏꯔꯦꯛꯇꯤꯚ, ꯙꯔꯃꯒ ꯃꯔꯤ ꯂꯩꯅꯕ ꯕꯤꯜꯗꯤꯡ, ꯃꯐꯝꯁꯤꯡ ꯑꯃꯗꯤ ꯑꯇꯩ ꯄꯣꯠꯂꯝꯁꯤꯡ ꯉꯥꯛ ꯁꯦꯟꯒꯗꯕꯅꯤ ꯍꯥꯏꯔꯒꯁꯨ, ꯊꯥꯡꯖꯤꯡ ꯆꯤꯡꯗ ꯀ꯭ꯔꯣꯁ ꯑꯅꯤ ꯌꯨꯡꯗꯨꯅ ꯊꯝꯈ꯭ꯔꯕ ꯐꯥꯎꯕꯗ ꯁ꯭ꯇꯦꯠ ꯒꯚꯔꯟꯃꯦꯟꯠꯀꯤ ꯃꯥꯏꯀꯩꯗꯒꯤ ꯀꯔꯤꯒꯨꯝꯕ ꯊꯕꯛ ꯑꯃꯠꯇ ꯄꯥꯏꯈꯠꯂꯛꯄ ꯎꯗ꯭ꯔꯤ꯫ ꯃꯁꯤꯅ ꯃꯔꯝ ꯑꯣꯏꯔꯒ ꯊꯥꯡꯖꯤꯡ ꯆꯤꯡꯕꯨ ꯁꯦꯡꯂꯕ ꯂꯥꯏꯐꯝꯂꯦꯟꯅꯤ ꯍꯥꯏꯔꯤꯕ ꯃꯩꯇꯩꯁꯤꯡꯒꯤ ꯊꯃꯣꯏꯗꯗꯤ ꯍꯟꯖꯤꯟ ꯍꯟꯖꯤꯟ ꯇꯥꯁꯣꯟꯅ ꯊꯤꯟꯕ ꯑꯣꯏꯅ ꯊꯣꯛꯍꯜꯂꯦ꯫ ꯍꯧꯈꯤꯕ ꯆꯍꯤꯒꯤ ꯃꯦ 3ꯗꯒꯤ ꯃꯩꯇꯩ ꯑꯃꯁꯨꯡ ꯀꯨꯀꯤ ꯑꯅꯤꯒꯤ ꯃꯔꯛꯇ ꯆꯥꯎꯅ ꯊꯣꯛꯂꯛꯈꯤꯕ ꯏꯔꯥꯡ ꯑꯁꯤꯒꯤ ꯃꯇꯨꯡ ꯍꯧꯈꯤꯕ ꯁꯦꯞꯇꯦꯝꯕꯔ 11ꯗ ꯊꯥꯡꯖꯤꯡ ꯆꯤꯡꯗ ꯀꯨꯀꯤꯁꯤꯡꯅ ꯈ꯭ꯔꯤꯁꯇꯥꯟ ꯂꯥꯏꯅꯤꯡꯒ ꯃꯔꯤ ꯂꯩꯅꯅ ꯀ꯭ꯔꯣꯁ ꯑꯃ ꯌꯨꯡꯂꯦ ꯍꯥꯏꯕꯁꯤ ꯁꯣꯁꯤꯌꯦꯜ ꯃꯦꯗꯤꯌꯥꯗ ꯊꯥꯗꯣꯔꯛꯈꯤꯕ ꯚꯤꯗꯤꯑꯣ ꯑꯃꯁꯨꯡ ꯐꯣꯇꯣꯅꯆꯤꯡꯕꯗꯒꯤ ꯈꯪꯅꯔꯛꯈꯤꯕꯅꯤ꯫ ꯑꯁꯤꯒꯨꯝꯕ ꯃꯩꯇꯩꯁꯤꯡꯒꯤ ꯁꯦꯡꯂꯕ ꯂꯥꯏꯐꯝ ꯑꯁꯤꯕꯨ ꯀꯨꯀꯤꯁꯤꯡꯅ ꯃꯥꯡꯊꯣꯛꯇꯨꯅ ꯀ꯭ꯔꯣꯁ ꯌꯨꯡꯁꯤꯜꯂꯤꯕ ꯑꯁꯤ ꯂꯧꯊꯣꯛꯅꯕ Committee on Protection and Preservation of Historical Rights of Koubru and Thangjing Hill Range ꯌꯥꯎꯅ ꯇꯣꯉꯥꯟ ꯇꯣꯉꯥꯟꯕ ꯂꯨꯞ ꯀꯌꯥꯅ ꯀꯨꯀꯤꯁꯤꯡꯅ ꯌꯨꯡꯁꯤꯜꯂꯤꯕ ꯀ꯭ꯔꯣꯁ ꯑꯁꯤꯕꯨ ꯂꯧꯊꯣꯛꯅꯕ ꯁ꯭ꯇꯦꯠ ꯒꯚꯔꯟꯃꯦꯟꯠꯇ ꯇꯛꯁꯤꯜꯂꯒ ꯂꯥꯛꯈꯤꯕꯅꯤ꯫ ꯑꯃꯔꯣꯝꯗ, ꯁꯨꯄ꯭ꯔꯤꯝ ꯀꯣꯔꯠꯅ ꯍꯧꯈꯤꯕ ꯁꯦꯞꯇꯦꯝꯕꯔ 25ꯗ ꯇꯥꯈꯤꯕ ꯗꯥꯏꯔꯦꯛꯇꯤꯚ ꯑꯃꯒꯤ ꯃꯈꯥꯗ ꯙꯔꯃꯒꯤ ꯑꯣꯏꯕ ꯃꯐꯝꯁꯤꯡꯕꯨ ꯁꯣꯛꯇꯅ ꯑꯃꯗꯤ ꯍꯥꯏꯔꯤꯕ ꯃꯐꯝꯁꯤꯡ ꯑꯁꯤꯕꯨ ꯈꯣꯞꯆꯤꯜꯂꯒ ꯄꯥꯝꯗꯕ ꯊꯕꯛ ꯀꯌꯥ ꯑꯃ ꯆꯠꯊꯔꯤꯕ ꯑꯁꯤ ꯌꯥꯔꯣꯏ, ꯂꯥꯏꯐꯝꯂꯦꯟꯁꯤꯡ ꯑꯁꯤ ꯉꯥꯛ ꯁꯦꯟꯗꯨꯅ ꯊꯝꯒꯗꯕꯅꯤ ꯍꯥꯏꯅ ꯃꯔꯤ ꯂꯩꯅꯕ ꯁ꯭ꯇꯦꯠ ꯒꯚꯔꯟꯃꯦꯟꯠꯇ ꯈꯪꯍꯟꯕꯁꯨ ꯂꯩꯈ꯭ꯔꯦ꯫ ꯃꯃꯥꯡꯗ ꯀꯨꯀꯤꯁꯤꯡꯅ ZRA, Zomi Revolutionary Armyꯒꯤ ꯐꯤꯔꯥꯜꯒ ꯂꯣꯏꯅꯅ ꯀ꯭ꯔꯣꯁ ꯑꯃ ꯊꯥꯡꯖꯤꯡ ꯆꯤꯡꯊꯛꯇ ꯌꯨꯡꯈꯠꯈ꯭ꯔꯕ ꯃꯇꯨꯡꯗ, ꯉꯔꯥꯡ ꯃꯈꯥ ꯇꯥꯅ ꯍꯥꯟꯅꯗꯒꯤ ꯍꯦꯟꯅ ꯆꯥꯎꯕ ꯌꯣꯠꯅ ꯁꯥꯕ ꯀ꯭ꯔꯣꯁ ꯑꯃ ꯑꯃꯨꯛ ꯄꯔꯃꯥꯅꯦꯟꯠ ꯁ꯭ꯇ꯭ꯔꯛꯆꯔ ꯑꯣꯏꯅ ꯌꯨꯡꯈꯤꯕꯅꯤ꯫ ꯊꯥꯡꯖꯤꯡ ꯆꯤꯡꯗ ꯀ꯭ꯔꯣꯁ ꯌꯨꯡꯕꯒꯤ ꯚꯤꯗꯤꯑꯣ ꯑꯃꯁꯨꯡ ꯀ꯭ꯔꯣꯁ ꯑꯗꯨ ꯁꯥꯕ ꯍꯧꯕꯗꯒꯤ ꯂꯣꯏꯕ ꯐꯥꯎꯕ ꯌꯥꯎꯕ ꯚꯤꯗꯤꯑꯣ ꯑꯃ ꯉꯔꯥꯡ ꯆꯨꯔꯆꯥꯟꯄꯨꯔꯗ ꯕꯦꯁ ꯇꯧꯕ TC network ꯀꯧꯕ ꯌꯨꯇ꯭ꯌꯨꯕꯀꯤ ꯆꯦꯅꯦꯜ ꯑꯃꯗ ꯊꯥꯒꯠꯂꯛꯈꯤ꯫ ꯚꯤꯗꯤꯑꯣ ꯑꯗꯨ ꯄꯨꯡ 1 ꯍꯦꯟꯅ ꯁꯥꯡꯉꯤ꯫ ꯚꯤꯗꯤꯑꯣ ꯑꯗꯨꯗ ZRAꯒꯤ ꯀꯥꯗꯔꯁꯤꯡ ꯌꯥꯎꯅ ꯀꯨꯀꯤ ꯚꯣꯂꯨꯟꯇꯤꯌꯔꯁꯤꯡꯅ ꯀ꯭ꯔꯣꯁ ꯑꯗꯨ ꯁꯥꯐꯝꯗꯒꯤ ꯇ꯭ꯔꯛ ꯑꯃꯒꯤ ꯃꯅꯤꯡꯗ ꯍꯥꯞꯇꯨꯅ ꯄꯨꯔꯛꯂꯒ ꯆꯤꯡꯊꯛ ꯐꯥꯎꯕ ꯄꯨꯈꯠꯄ ꯑꯃꯗꯤ ꯁꯤꯃꯦꯟ ꯂꯩꯉꯣꯏꯅꯆꯤꯡꯕ ꯁꯤꯖꯤꯟꯅꯔꯒ ꯀꯣꯝ ꯇꯧꯔꯒ ꯌꯨꯡꯕꯒꯤ ꯚꯤꯗꯤꯑꯣ ꯃꯄꯨꯡ ꯐꯥꯅ ꯌꯥꯎꯔꯤ꯫ ꯑꯇꯣꯞꯄ ꯄꯥꯎ ꯑꯃꯗ, ꯃꯩꯒꯤ ꯑꯋꯥꯠꯄ ꯃꯦꯟꯈꯠꯅꯕ ꯅꯦꯁꯅꯦꯜ ꯒ꯭ꯔꯤꯗꯇꯒꯤ ꯃꯩ ꯃꯦꯒꯥꯋꯥꯠ 40 ꯂꯩꯔꯒ ꯁꯤꯖꯤꯟꯅꯈ꯭ꯔꯦ꯫ ꯅꯣꯡꯃꯩ ꯄꯥꯏꯕꯁꯤꯡꯅ ꯀꯤꯍꯜꯂꯛꯄꯗꯒꯤ ꯃꯩ ꯀꯣꯠꯄꯁꯤꯡ ꯐꯥꯕ ꯉꯝꯗ꯭ꯔꯦ꯫ ꯇꯦꯛꯁ ꯀꯥꯕꯒꯤ ꯆꯥꯡ ꯈꯥꯏꯕꯣꯛ ꯍꯟꯊꯈ꯭ꯔꯦ꯫ ꯂꯩꯕꯥꯛ ꯑꯁꯤꯒꯤ ꯑꯋꯥꯡ ꯅꯣꯡꯄꯣꯛ ꯁ꯭ꯇꯦꯠꯁꯤꯡꯗ ꯆꯦꯜꯂꯤꯕ ꯇꯨꯔꯦꯜꯒꯤ ꯏꯁꯤꯡ ꯀꯪꯊꯈꯤꯕꯅ ꯃꯔꯝ ꯑꯣꯏꯗꯨꯅ ꯍꯥꯏꯗ꯭ꯔꯣ ꯏꯂꯦꯛꯇ꯭ꯔꯤꯛ ꯄꯥꯋꯔ ꯄ꯭ꯔꯣꯖꯦꯛ ꯑꯌꯥꯝꯕ ꯊꯕꯛ ꯂꯦꯞꯈꯤꯕꯗꯒꯤ ꯃꯅꯤꯄꯨꯔꯗ ꯃꯤꯌꯥꯝꯅ ꯊꯦꯡꯅꯔꯤꯕ ꯄꯥꯋꯔ ꯐꯪꯗꯕꯒꯤ ꯈꯨꯗꯣꯡꯆꯥꯗꯕꯁꯤ ꯀꯣꯛꯍꯟꯅꯕꯒꯤꯗꯃꯛ ꯅꯦꯁꯅꯦꯜ ꯒ꯭ꯔꯤꯗꯇꯒꯤ ꯅꯣꯡꯃꯗ ꯃꯩ ꯃꯦꯒꯥꯋꯥꯠ 40ꯒꯤ ꯆꯥꯡꯗ ꯑꯍꯦꯟꯕ ꯁꯦꯜ ꯄꯤꯗꯨꯅ ꯂꯩꯔꯦ꯫ ꯃꯁꯤꯅ ꯃꯔꯝ ꯑꯣꯏꯔꯒ ꯃꯤꯌꯥꯝꯗ ꯄꯥꯋꯔꯒꯤ ꯂꯩꯔꯝꯕ ꯈꯨꯗꯣꯡꯆꯥꯗꯕ ꯈꯔ ꯃꯈꯩꯗꯤ ꯀꯣꯛꯍꯟꯕ ꯉꯝꯈ꯭ꯔꯦ꯫ ꯑꯃꯔꯣꯝꯗ, Manipur State Power Distribution Company Limited, MSPDCLꯒꯤ ꯃꯆꯤꯟ ꯆꯠꯄ ꯃꯤꯁꯛ ꯑꯃꯅ ꯄꯥꯎꯆꯦ ꯑꯁꯤꯗ ꯍꯥꯏ, ꯃꯤꯌꯥꯝꯒꯤ ꯈꯜꯂꯒ ꯀꯝꯄꯅꯤ ꯑꯁꯤꯅ ꯃꯄꯥꯟꯗꯒꯤ ꯑꯍꯦꯟꯕ ꯁꯦꯟꯐꯝ ꯄꯤꯗꯨꯅ ꯃꯩ ꯂꯩꯔꯤ, ꯑꯗꯨꯒ ꯁ꯭ꯇꯦꯠ ꯑꯁꯤꯗ ꯂꯩꯔꯤꯕ ꯀꯟꯖꯨꯃꯔ ꯑꯌꯥꯝꯕꯅ ꯃꯤꯇꯔꯗ ꯆꯪꯍꯟꯗꯅ ꯃꯩ ꯀꯣꯠꯂꯒ ꯁꯤꯖꯤꯟꯅꯔꯤ꯫ ꯃꯩ ꯀꯣꯠꯂꯒ ꯁꯤꯖꯤꯟꯅꯕꯁꯤꯡ ꯐꯥꯅꯅꯕ ꯗ꯭ꯔꯥꯏꯚ ꯆꯠꯄ MSPDCLꯒꯤ ꯏꯟꯐꯣꯔꯁꯁꯤꯡꯒꯤ ꯇꯤꯝꯗ ꯈꯨꯠꯂꯥꯏ ꯄꯥꯏꯕ ꯁꯛꯈꯪꯗꯕꯁꯤꯡꯅ ꯂꯥꯜ ꯃꯅꯨꯡꯗ ꯃꯩ ꯀꯛꯄ ꯂꯥꯛꯏ ꯍꯥꯏꯗꯨꯅ ꯀꯤꯍꯜꯂꯛꯄꯗꯒꯤ ꯂꯩꯔꯛ ꯈꯨꯜꯂꯛꯇ ꯃꯩ ꯀꯛꯄ ꯆꯠꯄ ꯉꯝꯗ꯭ꯔꯦ꯫ ꯃꯁꯤꯅ ꯃꯔꯝ ꯑꯣꯏꯔꯒ ꯂꯥꯛꯐꯝ ꯊꯣꯛꯄ ꯔꯦꯚꯤꯅ꯭ꯌꯨ ꯈꯥꯏꯕꯣꯛ ꯑꯃ ꯍꯟꯊꯈ꯭ꯔꯦ꯫ ꯑꯁꯤꯗ ꯂꯩꯔꯤꯕ ꯀꯟꯖꯨꯃꯔ ꯑꯌꯥꯝꯕꯅ ꯃꯤꯇꯔꯗ ꯆꯪꯍꯟꯗꯅ ꯃꯩ ꯀꯣꯠꯂꯒ ꯁꯤꯖꯤꯟꯅꯔꯤ꯫ ꯃꯩ ꯀꯣꯠꯂꯒ ꯁꯤꯖꯤꯟꯅꯕꯁꯤꯡ ꯐꯥꯅꯅꯕ ꯗ꯭ꯔꯥꯏꯚ ꯆꯠꯄꯗ MSPDCLꯒꯤ ꯏꯟꯐꯣꯔꯁꯁꯤꯡꯒꯤ ꯇꯤꯝꯗ ꯈꯨꯠꯂꯥꯏ ꯄꯥꯏꯕ ꯁꯛꯈꯪꯗꯕꯁꯤꯡꯅ ꯂꯥꯜ ꯃꯅꯨꯡꯗ ꯃꯩ ꯀꯛꯄ ꯂꯥꯛꯏ ꯍꯥꯏꯗꯨꯅ ꯀꯤꯍꯜꯂꯛꯄꯗꯒꯤ ꯂꯩꯔꯛ ꯈꯨꯜꯂꯛꯇ ꯃꯩ ꯀꯛꯄ ꯆꯠꯄ ꯉꯝꯗ꯭ꯔꯦ꯫ ꯃꯁꯤꯅ ꯃꯔꯝ ꯑꯣꯏꯔꯒ ꯂꯥꯛꯐꯝ ꯊꯣꯛꯄ ꯔꯦꯚꯤꯅ꯭ꯌꯨ ꯈꯥꯏꯕꯣꯛ ꯑꯃ ꯍꯟꯊꯈ꯭ꯔꯦ꯫ ꯄꯥꯎ ꯑꯁꯤꯅ ꯃꯈꯥ ꯇꯥꯅ ꯍꯥꯏ, Manipur State Power Company Limited, MSPDCLꯅ ꯃꯄꯥꯟꯒꯤ ꯄꯥꯋꯔ ꯁꯦꯛꯇꯔꯁꯤꯡꯗꯒꯤ ꯃꯤꯌꯥꯝꯗ ꯃꯩ ꯐꯪꯍꯟꯅꯅꯕ ꯂꯩꯔꯨꯔꯤꯕꯁꯤ ꯌꯨꯅꯤꯠ ꯑꯃꯗ ꯂꯨꯄꯥ 5.5ꯔꯣꯝ ꯆꯪꯉꯤ꯫ ꯃꯊꯧ ꯇꯧꯔꯤꯕ ꯑꯦꯝꯄ꯭ꯂꯣꯌꯤꯁꯤꯡ ꯑꯃꯁꯨꯡ ꯃꯩ ꯐꯪꯍꯟꯅꯕꯗ ꯆꯪꯂꯤꯕ ꯃꯆꯥꯛ ꯃꯊꯨꯝꯁꯤꯡ ꯑꯁꯤ ꯄꯥꯁꯤꯜꯂꯕ ꯃꯇꯨꯡꯗ, ꯇꯁꯦꯡꯅꯃꯛꯀꯤ ꯃꯤꯌꯥꯝꯗ ꯌꯣꯟꯐꯝ ꯊꯣꯛꯄꯗꯤ ꯃꯩ ꯌꯨꯅꯤꯠ ꯑꯃꯗ ꯂꯨꯄꯥ 12ꯔꯣꯝ ꯑꯣꯏꯒꯗꯕꯅꯤ꯫ ꯁꯦꯜ ꯌꯥꯝꯅ ꯆꯪꯅ ꯃꯤꯌꯥꯝꯗ ꯃꯩ ꯐꯪꯍꯟꯅꯕꯒꯤꯗꯃꯛ ꯃꯥꯡꯂꯤꯕ ꯁꯦꯟꯐꯝ ꯑꯗꯨ ꯃꯅꯤꯄꯨꯔ ꯂꯩꯉꯥꯛꯅ ꯊꯥ ꯈꯨꯗꯤꯡꯒꯤ ꯂꯨꯄꯥ ꯀ꯭ꯔꯣꯔ ꯀꯌꯥꯃꯔꯨꯝ ꯒ꯭ꯔꯥꯟ ꯑꯣꯏꯅ ꯄꯤꯔꯤꯕꯅꯤ꯫ ꯃꯔꯝ ꯑꯗꯨꯅ ꯃꯤꯌꯥꯝꯅ ꯑꯇꯠꯄ ꯂꯩꯇꯅ ꯃꯩ ꯐꯪꯍꯟꯅꯕꯒꯤꯗꯃꯛ ꯇꯉꯥꯏ ꯐꯗꯅ ꯃꯤꯇꯔ ꯐꯥꯎꯗꯅ ꯃꯩ ꯈꯣꯠꯂꯤꯕꯁꯤꯡ ꯇꯣꯛꯄꯤꯌꯨ꯫ ꯀꯔꯤꯒꯨꯝꯕ ꯇꯣꯛꯂꯛꯇꯕ ꯇꯥꯔꯒꯗꯤ ꯑꯀꯤ ꯑꯈꯪ ꯄꯤꯔꯤꯕꯁꯤꯡ ꯊꯦꯡꯅꯔꯒ ꯃꯩ ꯀꯛꯄ ꯂꯥꯛꯀꯅꯤ꯫ ꯃꯇꯝꯗꯨꯗ ꯃꯩ ꯀꯣꯠꯄ ꯊꯦꯡꯅꯔꯒꯗꯤ ꯃꯁꯥꯁꯨ ꯆꯍꯤ 3 ꯐꯥꯎꯕ ꯖꯦꯜꯗ ꯄꯤꯕ ꯌꯥꯏ ꯑꯃꯗꯤ ꯌꯥꯝꯅ ꯆꯥꯎꯕ ꯐꯥꯏꯟ ꯅꯝꯗꯨꯅ ꯂꯧꯔꯛꯀꯅꯤ꯫ ꯑꯇꯣꯞꯄ ꯄꯥꯎ ꯑꯃꯗ, PHEDꯒꯤ ꯑꯅꯧꯕ ꯔꯤꯀ꯭ꯔꯨꯠꯃꯦꯟꯠ ꯄ꯭ꯔꯣꯁꯦꯁ ꯂꯦꯞꯄꯤꯌꯨ꯫ All Manipur PHED Viva Voce Completed Candidate 2019ꯅ ꯉꯁꯤ ꯄ꯭ꯔꯦꯁ ꯀ꯭ꯂꯕꯇ ꯄꯥꯡꯊꯣꯛꯈꯤꯕ ꯄꯥꯎꯒꯤ ꯃꯤꯐꯝ ꯑꯃꯗ ꯍꯧꯈꯤꯕ ꯀꯨꯝꯖꯥ ꯏꯪ 2019ꯒꯤ ꯑꯣꯛꯇꯣꯕꯔ 7ꯇ ꯅꯣꯇꯤꯁ ꯊꯣꯛꯇꯨꯅ ꯍꯧꯈꯤꯕ PHEDꯒꯤ ꯒ꯭ꯔꯨꯞ C ꯑꯃꯁꯨꯡ Dꯒꯤ ꯑꯍꯥꯟꯕ ꯔꯤꯒꯨꯂꯔ ꯄꯣꯁ 214 ꯂꯧꯅꯕꯒꯤ ꯃꯊꯧ ꯇꯥꯕ ꯄ꯭ꯔꯣꯁꯦꯁ ꯄꯨꯝꯅꯃꯛ, ꯍꯥꯏꯕꯗꯤ ꯚꯤꯚꯥ ꯚꯣꯁꯤꯅꯆꯤꯡꯕ ꯂꯣꯏꯈꯤꯕ ꯆꯍꯤ 5 ꯍꯦꯜꯂꯕ ꯐꯥꯎꯕꯗ ꯐꯜ ꯂꯥꯎꯊꯣꯛꯇꯅ ꯊꯝꯕꯤꯔꯤ ꯍꯥꯏꯈꯤ꯫ ꯃꯁꯤꯒ ꯂꯣꯏꯅꯅ ꯍꯥꯏꯗꯣꯛꯇꯅ ꯊꯝꯂꯤꯕ ꯊꯕꯛꯁꯤꯡ ꯑꯁꯤꯒꯤ ꯐꯜ ꯍꯥꯏꯗꯣꯛꯄꯤꯅꯕ ꯃꯔꯤ ꯂꯩꯅꯕ ꯗꯤꯄꯥꯔꯠꯃꯦꯟꯠꯁꯤꯡꯗ ꯍꯥꯏꯖꯗꯨꯅ ꯂꯥꯛꯂꯤꯉꯩ ꯆꯩꯔꯛ ꯑꯁꯤꯗ ꯅꯧꯅ MTSꯀꯤ ꯄꯣꯁ 50 ꯂꯧꯅꯅꯕꯒꯤ ꯅꯣꯇꯤꯁ ꯑꯣꯏꯅ ꯊꯣꯛꯂꯛꯄ ꯑꯁꯤꯅ ꯃꯔꯝ ꯑꯣꯏꯔꯒ ꯍꯥꯏꯔꯤꯕ ꯊꯕꯛ ꯑꯁꯤꯕꯨ ꯑꯦꯄ꯭ꯂꯥꯏ ꯇꯧꯖꯈꯤꯕ ꯀꯦꯟꯗꯤꯗꯦꯠꯁꯤꯡꯗ ꯌꯥꯝꯅ ꯆꯥꯎꯅ ꯅꯤꯡꯍꯟꯅꯕ ꯄꯣꯛꯍꯜꯂꯦ ꯍꯥꯏꯅ ꯐꯣꯡꯗꯣꯛꯈꯤ꯫ ꯋꯥꯉꯥꯡꯂꯣꯏ ꯑꯗꯨꯅ ꯃꯈꯥ ꯇꯥꯅ ꯐꯣꯡꯗꯣꯛꯈꯤꯕꯗ, ꯃꯔꯝ ꯑꯁꯤ ꯂꯩꯕꯅ ꯗꯤꯄꯥꯔꯠꯃꯦꯟꯠ ꯑꯁꯤꯅ ꯑꯅꯧꯕ ꯔꯤꯀ꯭ꯔꯨꯠꯃꯦꯟꯠ MTS ꯄꯣꯁ 50ꯒꯤꯗꯃꯛ ꯄ꯭ꯔꯣꯁꯦꯁ ꯑꯃ ꯇꯧꯔꯛꯂꯤꯕꯁꯤ ꯂꯦꯞꯄꯤꯌꯨ ꯍꯥꯏꯈꯤ꯫ ꯄ꯭ꯔꯣꯁꯦꯁ ꯄꯨꯝꯅꯃꯛ ꯂꯣꯏꯗꯨꯅ ꯂꯩꯔꯕ ꯊꯕꯛ ꯑꯁꯤꯕꯨ ꯃꯔꯤ ꯂꯩꯅꯕ ꯗꯤꯄꯥꯔꯠꯃꯦꯟꯠꯅ ꯀꯦꯟꯗꯤꯗꯦꯠꯁꯤꯡꯒꯤ ꯑꯋꯥꯕ ꯎꯕꯤꯗꯨꯅ ꯊꯥ ꯑꯁꯤꯒꯤ 10 ꯐꯥꯎꯕꯒꯤ ꯃꯅꯨꯡꯗ ꯐꯜ ꯍꯥꯏꯗꯣꯛꯄꯤꯌꯨ, ꯂꯣꯏꯅꯅ ꯀꯧꯔꯛꯂꯤꯕ ꯄꯣꯁ ꯑꯁꯤꯒꯤꯗꯃꯛ ꯀꯦꯟꯗꯤꯗꯦꯠ ꯑꯃꯠꯇꯅ ꯑꯦꯄ꯭ꯂꯥꯏ ꯇꯧꯕꯤꯗꯅꯕꯁꯨ ꯐꯣꯡꯗꯣꯛꯈꯤ꯫ ꯉꯁꯤꯒꯤꯗꯤ ꯃꯇꯥꯡ ꯑꯁꯤꯗ ꯚꯤꯗꯤꯑꯣ ꯑꯁꯤ ꯂꯣꯏꯁꯤꯟꯖꯔꯦ꯫ ꯆꯦꯅꯦꯜ ꯑꯁꯤꯕꯨ ꯅꯨꯡꯁꯤꯕꯤꯗꯨꯅ ꯁꯕꯁꯀ꯭ꯔꯥꯏꯕ ꯇꯧꯁꯤꯟꯕꯤꯌꯨ ꯍꯥꯏꯅ ꯅꯤꯡꯁꯤꯡꯖꯔꯤ꯫ Thank you.